ꯏꯟꯗꯤꯌꯥ, ꯕꯪꯒ꯭ꯂꯥꯗꯦꯁ ꯑꯃꯗꯤ ꯃ꯭ꯌꯥꯟꯃꯥꯔꯗ ꯂꯩꯔꯤꯕ ꯖꯣ ꯑꯃꯁꯨꯡ ꯃꯤꯖꯣ ꯐꯨꯔꯨꯞ ꯌꯦꯜꯍꯧꯃꯤꯁꯤꯡꯒꯤ ꯁꯛꯇꯥꯛ ꯆꯦ ꯑꯃ ꯃꯤꯖꯣꯔꯥꯝꯗ ꯕꯦꯁ ꯇꯧꯕ ꯆꯤꯟ ꯀꯨꯀꯤ ꯃꯤꯖꯣ ꯖꯣꯃꯤꯒꯤ ꯒ꯭ꯔꯨꯞ ꯖꯣ ꯔꯤꯌꯨꯅꯤꯐꯤꯀꯦꯁꯟ ꯑꯣꯔꯒꯅꯥꯏꯖꯦꯁꯟ ꯖꯣꯔꯣꯅ ꯔꯤꯂꯤꯖ ꯇꯧꯈ꯭ꯔꯦ꯫ ꯅꯣꯔꯊ ꯏꯁ꯭ꯠ ꯅꯥꯎꯒꯤ ꯔꯤꯄꯣꯔꯠ ꯑꯃꯅ ꯍꯥꯏ, ꯁꯛꯇꯥꯛ ꯆꯦ ꯑꯗꯨ ꯃꯤꯖꯣꯔꯥꯝ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯂꯥꯜꯕꯤꯌꯥꯛꯖꯥꯃꯥꯅ ꯉꯔꯥꯡ ꯑꯥꯏꯖꯣꯜꯗ ꯔꯤꯂꯤꯖ ꯇꯧꯈꯤꯕꯅꯤ꯫ ꯍꯤꯔꯝ ꯑꯁꯤꯒ ꯃꯔꯤ ꯂꯩꯅꯅ ꯖꯣꯔꯣꯒꯤ ꯖꯦꯅꯔꯦꯜ ꯁꯦꯀ꯭ꯔꯦꯇꯔꯤ L ꯔꯥꯝꯗꯤꯟꯂꯤꯌꯥꯅ ꯂꯩꯅ ꯍꯥꯏ, ꯑꯥꯏꯗꯦꯟꯇꯤꯇꯤ ꯀꯥꯔꯗ ꯑꯁꯤ ꯄꯥꯏꯔꯤꯕꯁꯤꯡ ꯑꯗꯨ United Nations Declaration on the Rights of Indigenous People, UNDRIP 2007ꯒꯤ ꯃꯇꯨꯡ ꯏꯟꯅ ꯌꯦꯜꯍꯧꯃꯤꯅꯤ ꯍꯥꯏꯅ ꯁꯛꯇꯥꯛꯂꯤ꯫ ꯖꯣ ꯐꯨꯔꯨꯞꯀꯤ ꯌꯦꯜꯍꯧꯃꯤꯁꯤꯡꯅ ꯏꯟꯇꯔꯅꯦꯁꯅꯦꯜ ꯕꯣꯔꯗꯔ ꯂꯥꯟꯅ ꯄꯥꯎ ꯐꯥꯎꯅꯕ, ꯂꯥꯏꯁꯣꯟ ꯇꯤꯟꯁꯣꯟ, ꯅꯥꯠ, ꯄꯣꯂꯤꯇꯤꯀꯦꯜ ꯑꯃꯗꯤ ꯏꯀꯣꯅꯣꯃꯤꯒꯤ ꯃꯇꯦꯡ ꯄꯥꯡꯅꯕꯗ ꯈꯣꯡꯊꯥꯡ ꯑꯁꯤꯅ ꯍꯦꯟꯅ ꯈꯨꯗꯣꯡꯆꯥꯍꯜꯂꯒꯅꯤ꯫ ꯃꯁꯤꯒꯤ ꯃꯊꯛꯇ ꯖꯣ ꯌꯦꯜꯍꯧ ꯐꯨꯔꯨꯞꯁꯤꯡꯅ ꯏꯟꯗꯤꯌꯥ, ꯕꯪꯒ꯭ꯂꯥꯗꯦꯁ ꯑꯃꯁꯨꯡ ꯃ꯭ꯌꯥꯟꯃꯥꯔꯗ ꯂꯥꯏꯅ ꯆꯠꯊꯣꯛ ꯆꯠꯁꯤꯟ ꯇꯧꯕ ꯌꯥꯔꯒꯅꯤ꯫ ꯍꯤꯔꯝ ꯑꯁꯤꯒ ꯃꯔꯤ ꯂꯩꯅꯅ United Nations, Government of India, Government of Myanmar ꯑꯃꯗꯤ ꯒꯚꯔꯟꯃꯦꯟꯠ ꯑꯣꯐ ꯕꯪꯒ꯭ꯂꯥꯗꯦꯁꯀ ꯄꯥꯎ ꯐꯥꯎꯅꯔꯒꯅꯤ꯫ ꯃꯥꯟꯅꯕ ꯆꯦꯔꯣꯜꯁꯤꯡ ꯃꯤꯖꯣꯔꯥꯝ, ꯃꯅꯤꯄꯨꯔ, ꯑꯁꯥꯝ ꯑꯃꯗꯤ ꯇ꯭ꯔꯤꯄꯨꯔꯥ ꯂꯩꯉꯥꯛꯇꯁꯨ ꯊꯥꯗꯨꯅ ꯑꯥꯏꯗꯦꯟꯇꯤꯇꯤ ꯀꯥꯔꯗ ꯑꯁꯤ ꯏꯁꯨ ꯇꯧꯅꯕ ꯈꯪꯍꯜꯂꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫